ꯂꯩꯃꯥꯏꯗ ꯇꯥꯕ ꯂꯩꯔꯥꯡ ꯑꯃꯒꯨꯝ ꯈꯜꯂꯨꯕ ꯅꯪꯁꯦ ꯉꯁꯤꯗꯤ ꯑꯩꯒꯤ ꯄꯨꯟꯁꯤꯒꯤ ꯂꯩꯇꯦꯡ ꯑꯣꯏꯒꯦ ꯈꯜꯂꯛꯂꯦ ꯅꯪꯒꯤ ꯋꯥꯍꯩꯅ ꯅꯪꯒꯤ ꯈꯣꯟꯖꯦꯜꯅ ꯅꯣꯛꯁꯨꯝ ꯑꯣꯏꯔꯝꯕ ꯑꯩꯁꯦ ꯅꯣꯛꯁꯨꯝꯕꯤꯅꯕ ꯂꯩꯇ꯭ꯔꯕ ꯃꯃꯤ ꯎꯗ꯭ꯔꯕ ꯑꯃꯒꯨꯝ ꯂꯦꯞꯇꯨꯅ ꯂꯩꯔꯦ ꯂꯩꯔꯥꯡ ꯅꯪꯅ ꯏꯅꯥꯛꯇ ꯁꯥꯠꯂꯤꯉꯩ ꯀꯤꯔꯨꯗꯕ ꯂꯝꯕꯤꯁꯦ ꯉꯁꯤꯗꯤ ꯑꯀꯤꯕꯁꯨ ꯐꯥꯎꯔꯛꯂꯦ ꯂꯝꯕꯤꯁꯤꯗ ꯂꯝꯃꯥꯡꯅꯗꯧꯕ ꯅꯥꯏꯇꯣꯝ ꯆꯠꯄꯗꯤ ꯑꯣꯏꯍꯟꯒꯅꯨꯀꯣ ꯅꯪꯒꯤ ꯃꯇꯝꯗꯨꯒꯤ ꯅꯨꯡꯁꯤ ꯅꯪꯒꯤ ꯃꯇꯝꯗꯨꯒꯤ ꯋꯥꯍꯩ ꯈꯨꯗꯤꯡꯗꯣ ꯉꯁꯤꯁꯨ ꯍꯥꯏꯌꯨ ꯅꯨꯡꯁꯤ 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 ꯍꯥꯏꯅ ꯍꯥꯏꯈꯤꯗꯕꯁꯨ ꯀꯨꯏꯔꯦ ꯇꯥꯅꯤꯡꯕ ꯈꯣꯟꯖꯦꯜꯗꯣ ꯑꯔꯣꯏꯕ ꯑꯣꯏꯅ ꯑꯃꯨꯛꯇꯗꯤ ꯇꯥꯍꯟꯕꯤꯌꯨ ꯈꯣꯟꯖꯦꯜꯗꯨꯅ ꯊꯧꯅꯥ ꯑꯣꯏꯗꯨꯅ ꯅꯪꯒꯤ ꯅꯅꯥꯛꯇꯒꯤ ꯂꯥꯞꯊꯣꯛꯈꯤꯕ ꯉꯝꯕꯁꯨ ꯑꯣꯏꯒꯦꯀꯣ